ꯆꯨꯔꯥꯆꯥꯟꯗꯄꯨꯔ ꯗꯤꯁꯇ꯭ꯔꯤꯛꯇ ꯕꯦꯁ ꯇꯧꯕ Indigenous Tribal Leaders Forum, ITLF ꯍꯥꯏꯕ ꯒ꯭ꯔꯨꯞ ꯑꯃꯅ ꯗꯤꯁꯇ꯭ꯔꯤꯛ ꯑꯁꯤꯗ ꯂꯩꯕ ꯃꯅꯤꯄꯨꯔ ꯂꯩꯉꯥꯛꯀꯤ ꯂꯣꯏꯁꯪꯁꯤꯡꯗ ꯊꯕꯛ ꯇꯧꯕ ꯃꯤꯑꯣꯏ ꯑꯃꯠꯇꯅ ꯉꯁꯤꯗꯒꯤ ꯑꯣꯐꯤꯁ ꯀꯥꯕ, ꯑꯣꯐꯤꯁꯤꯌꯦꯜ ꯃꯊꯧ ꯇꯧꯕ ꯌꯥꯔꯣꯏ ꯍꯥꯏꯅ ꯄꯕ꯭ꯂꯤꯛ ꯅꯣꯇꯤꯁ ꯊꯣꯛꯈꯤꯕꯒꯤ ꯃꯇꯥꯡꯗ ꯆꯤꯐ ꯁꯦꯀ꯭ꯔꯦꯇꯔꯤ ꯗꯣꯛꯇꯔ ꯕꯤꯅꯤꯠ ꯖꯣꯁꯤꯅ ꯃꯗꯨ ꯂꯣꯅ ꯌꯥꯗꯕ ꯊꯧꯑꯣꯡꯅꯤ, ꯂꯩꯉꯥꯛꯀꯤ ꯑꯦꯝꯄ꯭ꯂꯣꯌꯤ ꯑꯃꯠꯇꯅ ꯑꯗꯨꯒꯨꯝꯕ ꯅꯣꯇꯤꯁ ꯑꯗꯨ ꯏꯟꯕ ꯅꯠꯇ꯭ꯔꯒ ꯆꯠꯅꯍꯟꯕ ꯌꯥꯔꯣꯏ, ꯀꯅꯥꯒꯨꯝꯕ ꯑꯣꯐꯤꯁ ꯀꯥꯔꯛꯇꯕ ꯊꯦꯡꯅꯔꯕꯗꯤ ꯊꯕꯛ ꯇꯧꯗ꯭ꯔꯕꯗꯤ ꯇꯣꯂꯣꯞ ꯄꯤꯗꯕꯒꯤ ꯀꯥꯡꯂꯣꯟ ꯆꯠꯅꯒꯅꯤ ꯍꯥꯏꯅ ꯈꯪꯍꯟꯈ꯭ꯔꯦ꯫ ꯆꯤꯐ ꯁꯦꯀ꯭ꯔꯦꯇꯔꯤ ꯗꯣꯛꯇꯔ ꯕꯤꯅꯤꯠ ꯖꯣꯁꯤꯅ ꯊꯣꯛꯈꯤꯕ ꯑꯣꯔꯗꯔ ꯑꯃꯅ ꯍꯥꯏ, ꯈꯣꯡꯊꯥꯡ ꯑꯁꯤ Indigenous Tribal Leaders Forum, ITLFꯅ ꯆꯨꯔꯥꯆꯥꯟꯗꯄꯨꯔ ꯗꯤꯁꯇ꯭ꯔꯤꯛꯇ ꯂꯩꯕ ꯂꯩꯉꯥꯛꯀꯤ ꯂꯣꯏꯁꯪꯁꯤꯡ ꯉꯁꯤꯗꯒꯤ ꯊꯣꯡ ꯂꯣꯟꯅꯕ ꯑꯃꯗꯤ ꯑꯦꯝꯄ꯭ꯂꯣꯌꯤꯁꯤꯡ ꯊꯕꯛ ꯀꯔꯝꯕ ꯊꯣꯛꯂꯕꯗꯤ ꯃꯗꯨꯗ ꯊꯣꯛꯂꯛꯄ ꯑꯐ ꯐꯠꯇꯒꯤ ꯇꯦꯛꯆꯥꯛ ꯃꯁꯥꯅ ꯄꯨꯖꯒꯗꯕꯅꯤ ꯍꯥꯏꯅ ꯈꯪꯍꯟꯈꯤꯕ ꯅꯣꯇꯤꯁ ꯑꯗꯨꯕꯨ ꯂꯩꯉꯥꯛꯅ ꯍꯛꯆꯤꯟꯅ ꯂꯧꯏ꯫ ꯂꯩꯉꯥꯛꯀꯤ ꯑꯣꯔꯗꯔ ꯑꯁꯤꯕꯨ ꯏꯟꯗꯅ ꯊꯕꯛ ꯇꯧꯔꯝꯕ ꯃꯤꯑꯣꯏꯁꯤꯡꯒꯤ ꯃꯊꯛꯇ ꯂꯣꯒꯤ ꯑꯣꯏꯕ ꯑꯀꯟꯕ ꯑꯦꯛꯁꯟ ꯂꯧꯈꯠꯀꯅꯤ ꯍꯥꯏꯔꯤ꯫ ꯂꯣꯏꯅꯅ ꯅꯣ ꯋꯥꯔꯛ ꯅꯣ ꯄꯦ ꯑꯁꯤ ꯂꯩꯉꯥꯛꯀꯤ ꯂꯣꯏꯁꯪ ꯑꯃꯗꯤ ꯏꯟꯁꯇꯤꯇ꯭ꯌꯨꯁꯟꯁꯤꯡꯗ ꯆꯠꯅꯒꯅꯤ ꯑꯃꯗꯤ Central and State Government Authorities ꯑꯃꯁꯨꯡ ꯃꯦꯅꯦꯖꯃꯦꯟꯠ ꯑꯣꯊꯣꯔꯤꯇꯤꯁꯅꯁꯨ ꯏꯟꯁꯇꯤꯇ꯭ꯌꯨꯁꯟ, ꯏꯁꯇꯥꯕ꯭ꯂꯤꯁꯃꯦꯟꯠ, ꯑꯣꯇꯣꯅꯣꯃꯁ ꯕꯣꯗꯤꯁꯤꯡꯒꯤ ꯑꯦꯝꯄ꯭ꯂꯣꯌꯤꯁ ꯑꯃꯗꯤ ꯃꯍꯩꯔꯣꯏꯁꯤꯡ ꯂꯣꯏꯅꯃꯛ ꯁ꯭ꯀꯨꯜ ꯑꯃꯗꯤ ꯑꯣꯐꯤꯁꯁꯤꯡ ꯀꯥꯕ꯭ꯔꯥ ꯍꯥꯏꯕꯗꯨ ꯀꯨꯞꯅ ꯌꯦꯡꯒꯗꯕꯅꯤ ꯍꯥꯏꯔꯤ꯫ ꯊꯣꯉꯥꯛ ꯂꯥꯏꯔꯦꯝꯕꯤ ꯃꯁꯥꯏꯀꯣꯜ ꯁꯦꯝꯒꯠ ꯁꯥꯒꯠ ꯅꯨꯄꯤ ꯂꯨꯞ ꯀꯪꯂꯩꯄꯥꯛ ꯂꯤꯡꯈꯠꯈꯤꯕꯒꯤ 24ꯔꯛ ꯁꯨꯕ ꯃꯄꯣꯛ ꯀꯨꯝꯑꯣꯟꯒꯤ ꯊꯧꯔꯝ ꯑꯃ ꯉꯁꯤ ꯃꯅꯤꯄꯨꯔ ꯄ꯭ꯔꯦꯁ ꯀ꯭ꯂꯕ ꯏꯝꯐꯥꯜꯗ ꯄꯥꯡꯊꯣꯛꯈ꯭ꯔꯦ꯫ ꯊꯧꯔꯝ ꯑꯗꯨꯗ ꯊꯣꯉꯥꯛ ꯂꯥꯏꯔꯦꯝꯕꯤ ꯁꯦꯝꯒꯠ ꯁꯥꯒꯠ ꯅꯨꯄꯤ ꯂꯨꯞ ꯀꯪꯂꯩꯄꯥꯛꯀꯤ ꯄ꯭ꯔꯁꯤꯗꯦꯟꯠ ꯌꯨꯝꯅꯥꯝ ꯀꯃꯂꯤꯅꯤ ꯂꯩꯃ, Forest Department, Government of ꯃꯅꯤꯄꯨꯔꯒꯤ ꯔꯤꯇꯥꯌꯔ ꯗꯤꯄꯨꯇꯤ ꯔꯦꯟꯖꯔ ꯂꯥꯏꯁ꯭ꯔꯝ ꯀꯨꯃꯥꯔ ꯁꯤꯡ ꯑꯃꯗꯤ Commerce and Industries, Government of ꯃꯅꯤꯄꯨꯔꯒꯤ ꯔꯤꯇꯥꯌꯔ ꯑꯦꯁꯤꯁꯇꯦꯟꯠ ꯗꯤꯔꯦꯛꯇꯔ ꯅꯤꯡꯊꯧꯖꯝ ꯔꯨꯄꯆꯟꯗ꯭ꯔ ꯁꯤꯡꯅ ꯄ꯭ꯔꯁꯤꯗꯦꯟꯠ ꯃꯦꯝꯕꯔꯁ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯊꯣꯉꯥꯛ ꯂꯥꯏꯔꯦꯝꯕꯤ ꯁꯦꯝꯒꯠ ꯁꯥꯒꯠ ꯅꯨꯄꯤ ꯂꯨꯞ ꯀꯪꯂꯩꯄꯥꯛꯀꯤ ꯄ꯭ꯔꯁꯤꯗꯦꯟꯠ ꯌꯨꯝꯅꯥꯝ ꯀꯃꯂꯤꯅꯤ ꯂꯩꯃꯅ ꯍꯥꯏ, ꯃꯅꯤꯄꯨꯔꯗ ꯄꯥꯡꯊꯣꯛꯈꯤꯕ ꯃꯉꯥꯁꯨꯕ ꯅꯦꯁꯅꯦꯜ ꯒꯦꯝꯗ ꯁꯥꯟꯅꯔꯣꯏꯁꯤꯡ ꯂꯩꯅꯕ ꯂꯥꯡꯒꯣꯜ ꯒꯦꯝ ꯚꯤꯂꯦꯖꯇ ꯁꯥꯔꯝꯕ ꯌꯨꯝꯁꯤꯡ ꯁꯥꯟꯅꯕ ꯂꯣꯏꯔꯕ ꯃꯇꯨꯡꯗ ꯌꯨꯝꯁꯤꯡ ꯑꯗꯨ ꯒꯚꯔꯟꯃꯦꯟꯠꯀꯤ ꯊꯕꯛ ꯇꯧꯕ ꯃꯤꯑꯣꯏꯁꯤꯡꯒꯤ ꯀ꯭ꯋꯥꯇꯔ ꯑꯣꯏꯅ ꯄꯤꯗꯨꯅ ꯃꯐꯝ ꯑꯁꯤ ꯃꯤ ꯌꯥꯝꯅ ꯇꯥꯗꯕ ꯏꯪꯅ ꯆꯤꯛꯅ ꯂꯩꯕ ꯃꯐꯝ ꯑꯁꯤꯗ ꯃꯤꯍꯥꯠ ꯃꯤꯄꯨꯟ ꯊꯣꯛꯇꯅꯕꯒꯤ ꯄꯥꯟꯗꯝꯗ ꯂꯨꯞ ꯑꯁꯤ ꯂꯤꯡꯈꯠꯈꯤꯕꯅꯤ꯫ ꯑꯗꯨꯕꯨ ꯃꯇꯝꯒꯤ ꯑꯍꯣꯡꯕ ꯀꯌꯥ ꯑꯃ ꯂꯥꯛꯈꯤꯕ ꯑꯁꯤꯅ ꯃꯇꯝ ꯃꯇꯝꯗ ꯊꯣꯛꯂꯛꯄ ꯊꯧꯗꯣꯛ ꯋꯥꯊꯣꯛ ꯀꯌꯥꯗꯁꯨ ꯂꯨꯞ ꯑꯁꯤꯅ ꯊꯧꯗꯥꯡ ꯂꯧꯗꯨꯅ ꯂꯥꯛꯂꯤ꯫ ꯂꯣꯏꯅꯅ ꯃꯅꯤꯄꯨꯔꯗ ꯂꯩꯔꯤꯕ ꯇꯣꯉꯥꯟ ꯇꯣꯉꯥꯟꯕ ꯂꯨꯞꯁꯤꯡꯅ ꯆꯪꯁꯤꯜꯂꯛꯄ ꯊꯕꯛ ꯊꯧꯔꯝ ꯀꯌꯥꯗꯁꯨ ꯁꯔꯨꯛ ꯌꯥꯗꯨꯅ ꯂꯥꯛꯈꯤ꯫ ꯍꯧꯈꯤꯕ ꯆꯍꯤꯒꯤ ꯃꯦ 3ꯗꯒꯤ ꯍꯧꯗꯨꯅ ꯀꯨꯀꯤ ꯃꯤꯂꯤꯇꯦꯟꯠꯁꯤꯡꯅ ꯆꯠꯊꯔꯛꯂꯤꯕ ꯂꯥꯟ ꯑꯁꯤꯅ ꯃꯔꯝ ꯑꯣꯏꯗꯨꯅ ꯃꯣꯔꯦ ꯑꯃꯗꯤ ꯆꯨꯔꯥꯆꯥꯟꯄꯨꯔꯗ ꯂꯩꯕ ꯃꯩꯇꯩꯒꯤ ꯌꯨꯝ ꯀꯩ ꯀꯌꯥ ꯃꯩꯅ ꯇꯨꯝꯅ ꯊꯥꯗꯣꯛꯄꯤꯈ꯭ꯔꯕ, ꯃꯌꯨꯝ ꯃꯀꯩ ꯂꯩꯖꯗ꯭ꯔꯕ ꯃꯤꯑꯣꯏꯁꯤꯡꯅ ꯆꯪꯖꯐꯝ ꯂꯧꯗꯨꯅ ꯂꯩꯔꯤꯕ ꯔꯤꯂꯤꯐ ꯀꯦꯝꯞꯁꯤꯡꯗꯁꯨ ꯆꯠꯇꯨꯅ ꯑꯉꯝꯕ ꯃꯇꯦꯡ ꯀꯌꯥ ꯄꯥꯡꯗꯨꯅ ꯂꯥꯛꯂꯤ ꯍꯥꯏꯅꯁꯨ ꯐꯣꯡꯗꯣꯛꯈꯤ꯫ ꯑꯩꯈꯣꯏ ꯃꯣꯔꯦ ꯑꯃꯁꯨꯡ ꯆꯨꯔꯥꯆꯥꯟꯄꯨꯔꯗ ꯃꯣꯏꯅ ꯃꯩ ꯊꯥꯗꯅ ꯑꯩꯈꯣꯏ ꯃꯩꯇꯩ ꯀꯌꯥ ꯇꯥꯟꯊꯣꯔꯛꯄꯁꯦ, ꯁꯤꯒꯤꯗꯁꯤꯗ ꯑꯩꯈꯣꯏ ꯊꯋꯥꯏ ꯍꯛꯆꯥꯡ ꯌꯥꯎꯅ ꯂꯥꯟꯖꯦꯜꯂꯛꯄꯁꯤꯡꯗꯨꯅ ꯔꯤꯂꯤꯐ ꯀꯦꯝꯞꯇ ꯂꯩꯔꯤꯕꯁꯤꯡꯁꯦ ꯑꯩꯈꯣꯏꯅ ꯃꯈꯣꯏꯒꯤ ꯑꯋꯥꯕ ꯀꯌꯥ ꯃꯇꯦꯡ ꯄꯥꯡꯗꯨꯅ ꯄꯣꯠ ꯆꯩ ꯊꯤꯟꯕ ꯈꯣꯠꯄ ꯑꯗꯨꯝ ꯇꯧꯖꯩ꯫ ꯑꯗꯣ ꯍꯧꯖꯤꯛꯃꯛꯁꯨ ꯑꯩꯈꯣꯏꯒꯤ ꯊꯃꯣꯏꯗ ꯂꯩꯔꯤꯕꯁꯤꯡꯁꯦ, ꯀꯨꯀꯤꯁꯤꯡꯁꯦ ꯀꯔꯤ ꯃꯔꯝꯒꯤꯗꯃꯛꯇ ꯆꯨꯔꯥꯆꯥꯟꯄꯨꯔ ꯑꯃꯁꯨꯡ ꯃꯣꯔꯦꯕꯨ ꯃꯈꯣꯏꯒꯤ ꯃꯄꯥ ꯃꯄꯨꯒꯤ ꯃꯔꯝꯗꯝꯅꯤ ꯍꯥꯏꯔꯤꯕꯁꯤꯒꯤ ꯃꯔꯝ ꯀꯔꯤꯅꯣ? ꯆꯨꯔꯥꯆꯥꯟꯄꯨꯔ ꯊꯣꯜꯂꯤꯕꯁꯤ ꯀꯔꯤ ꯃꯔꯝꯗꯒꯤꯅꯣ? ꯏꯆꯥꯁꯤꯡꯁꯨ ꯈꯪꯕꯤꯔꯝꯒꯅꯤ꯫ ꯆꯨꯔꯥꯆꯥꯟ ꯃꯍꯥꯔꯥꯖꯒꯤ ꯃꯃꯤꯡ ꯂꯧꯔꯒ ꯆꯨꯔꯥꯆꯥꯟꯄꯨꯔ ꯍꯥꯏꯅ ꯊꯣꯜꯂꯤꯕ ꯅꯠꯇ꯭ꯔꯣ? ꯆꯨꯔꯥꯆꯥꯟꯄꯨꯔ ꯍꯥꯏꯅ ꯊꯣꯜꯂꯤꯕ ꯃꯐꯝꯁꯤꯕꯨ ꯃꯣꯏ ꯃꯄꯥ ꯃꯄꯨꯒꯤ ꯂꯝꯅꯤ ꯍꯥꯏꯕꯗꯤ ꯑꯩꯈꯣꯏ ꯀꯔꯤ ꯍꯥꯏꯅ ꯈꯥꯡꯉꯒ ꯂꯩꯒꯗꯣꯏꯅꯣ? ꯑꯗꯨꯅ ꯍꯧꯖꯤꯛ ꯃꯇꯝ ꯄꯨꯝꯅꯃꯛꯇ ꯏꯃꯥꯅ ꯈꯟꯖꯔꯤꯕꯁꯦ, ꯃꯩꯇꯩ ꯍꯥꯏꯕ ꯑꯩꯈꯣꯏ ꯐꯨꯔꯨꯞꯁꯦ ꯄꯨꯟꯁꯤꯟꯅꯔꯒ ꯀꯨꯀꯤꯕꯨ ꯑꯩꯈꯣꯏꯒꯤ ꯏꯔꯝꯗꯝ, ꯃꯣꯏꯅ ꯃꯔꯝꯗꯝꯅꯤ ꯍꯥꯏꯔꯤꯕꯁꯤꯗꯩ ꯇꯥꯟꯊꯣꯛꯈꯤꯅꯕ ꯑꯗꯨꯛꯀꯤ ꯃꯇꯤꯛ ꯍꯣꯠꯅꯕ, ꯃꯔꯨ ꯐꯪꯅ ꯃꯨꯊꯠꯄꯁꯤꯅꯤ ꯏꯃꯥꯅ ꯄꯥꯝꯖꯔꯤꯁꯦ꯫ ꯑꯩꯒꯤ ꯂꯨꯞꯁꯤꯅꯗꯪꯗꯤ ꯄꯥꯡꯕ ꯉꯝꯖꯗꯕꯅꯤꯅ, ꯑꯇꯣꯞꯄ ꯂꯨꯞ ꯀꯌꯥꯒ ꯈꯨꯠꯁꯝꯅꯔꯒ, ꯑꯗꯨ ꯅꯠꯇꯕ ꯈꯨꯟ ꯉꯥꯛꯄ ꯏꯆꯥꯁꯤꯡ ꯂꯩꯔꯤ, ꯑꯗꯩ ꯑꯔꯥꯝꯕꯥꯏ ꯇꯦꯡꯒꯣꯜ ꯂꯩꯔꯤꯀꯣ, ꯄꯨꯝꯅꯃꯛꯁꯤꯒ ꯈꯨꯠꯁꯝꯅꯔꯒ ꯆꯪꯁꯤꯟꯃꯤꯟꯅꯗꯨꯅ ꯀꯨꯀꯤꯁꯤꯡꯕꯨ ꯑꯩꯈꯣꯏꯒꯤ ꯃꯩꯇꯩ ꯂꯩꯕꯥꯛꯁꯤꯗ ꯇꯥꯟꯊꯣꯛꯈ꯭ꯔꯒꯀꯣ, ꯃꯈꯣꯏ ꯃꯈꯣꯏꯒꯤ ꯃꯔꯝꯗꯝꯗ ꯍꯟꯖꯈꯤꯕ, ꯃꯩꯇꯩ ꯂꯩꯕꯥꯛꯁꯤꯗꯒꯤ, ꯃꯅꯤꯄꯨꯔ ꯀꯪꯂꯩꯄꯥꯛꯁꯤꯗꯒꯤ ꯀꯨꯀꯤꯁꯤꯡ ꯃꯔꯨ ꯐꯪꯅ ꯃꯨꯊꯠꯄꯅꯤ ꯏꯃꯥꯅ ꯄꯥꯝꯖꯔꯤꯁꯦ꯫